ꯑꯩꯅ ꯉꯁꯤ ꯃꯌꯥꯝꯗ ꯅ꯭ꯌꯨꯠꯀꯤ ꯄ꯭ꯔꯦꯃꯤꯌꯝ ꯃꯣꯏꯆꯔꯥꯏꯖꯤꯡ ꯂꯣꯁꯟ ꯑꯃ ꯄꯨꯗꯨꯅ ꯂꯥꯛꯆꯔꯦ ꯑꯗꯨꯒ ꯃꯍꯥꯛꯀꯤ ꯄꯦꯀꯦꯖꯁꯦ ꯑꯁꯨꯛꯀꯤ ꯃꯇꯤꯛ ꯐꯖꯅ ꯂꯥꯛꯏ ꯃꯌꯥꯝ ꯑꯁꯨꯛꯀꯤ ꯃꯇꯤꯛ ꯅꯥꯟꯅ ꯂꯥꯛꯏ ꯑꯁꯨꯛꯀꯤ ꯃꯇꯤꯛ ꯆꯦꯛꯁꯤꯟꯅ ꯂꯥꯛꯏ ꯑꯩꯗꯤ ꯑꯗꯨꯝ ꯌꯦꯡꯉꯒ ꯂꯩꯔꯦꯕꯀꯣ ꯐꯖꯃꯟꯈꯤꯗꯅ ꯄꯥꯝꯃꯟꯈꯤꯗꯅ ꯄ꯭ꯔꯣꯗꯛꯁꯤꯕꯨꯗꯤ ꯄꯦꯀꯦꯖꯁꯤꯅ ꯍꯦꯟꯅ ꯐꯖꯩ ꯍꯥꯏꯕ ꯇꯥꯔꯦ ꯄ꯭ꯔꯣꯗꯛꯁꯨ ꯌꯥꯝ ꯊꯤꯅ ꯐꯕ ꯄ꯭ꯔꯣꯗꯛ ꯃꯥꯜꯂꯦꯕꯀꯣ ꯃꯌꯥꯝ ꯑꯩꯅ ꯑꯗꯨꯝ ꯎꯖꯕꯗ ꯑꯗꯣ ꯑꯩ ꯍꯧꯖꯤꯛ ꯁꯤꯒꯤ ꯂꯣꯁꯟꯁꯤꯅꯦꯕꯀꯣ ꯑꯩꯅ ꯍꯥꯏꯔꯤꯁꯦ ꯒꯣꯠ ꯃꯤꯜꯛꯅ ꯁꯦꯝꯕ ꯂꯣꯁꯟꯅꯤ ꯃꯌꯥꯝ ꯑꯗꯣ ꯌꯥꯝ ꯁꯥꯊꯤꯅ ꯄꯣꯠꯁꯦ ꯐꯩꯌꯦꯕꯀꯣ ꯑꯗꯨꯒ ꯁꯤꯗ ꯄꯦꯀꯦꯖꯁꯤꯒꯤ ꯃꯅꯨꯡꯁꯤꯗ ꯄꯥꯎꯆ ꯑꯃꯁꯨ ꯌꯥꯎꯔꯤꯑꯕꯀꯣ ꯑꯩꯈꯣꯏꯅ ꯇ꯭ꯔꯦꯚꯦꯂꯤꯡ ꯆꯠꯄ ꯃꯇꯝꯗ ꯂꯣꯁꯟꯁꯦ ꯁꯤꯗ ꯍꯥꯞꯄꯒ ꯑꯩꯈꯣꯏꯅ ꯏꯔꯥꯏ ꯂꯥꯏꯅ ꯑꯩꯈꯣꯏꯅ ꯄꯨꯕ ꯌꯥꯒꯅꯤꯕꯀꯣ ꯃꯌꯥꯝ ꯑꯗꯨꯒ ꯑꯩꯅ ꯍꯧꯖꯤꯛ ꯄ꯭ꯔꯣꯗꯛꯁꯦ ꯁꯤꯖꯤꯟꯅꯔꯒ ꯂꯣꯁꯟꯁꯦ ꯁꯤꯖꯤꯟꯅꯔꯒ ꯀꯃꯥꯏꯅ ꯇꯧꯒꯦ ꯍꯥꯏꯕꯗꯣ ꯃꯌꯥꯝꯗ ꯈꯪꯍꯟꯕꯒꯤꯗꯃꯛꯇ ꯑꯩꯅ ꯌꯦꯡꯍꯟꯖꯔꯛꯑꯒꯦ ꯑꯗꯣ ꯃꯌꯥꯝ ꯄꯣꯠꯁꯦ ꯑꯩꯅꯅꯦ ꯈꯨꯠꯁꯤꯒ ꯍꯥꯞꯄꯛꯄ ꯃꯇꯝꯗ ꯑꯁꯨꯛꯀꯤ ꯃꯇꯤꯛꯅꯦ ꯄꯣꯠꯁꯦ ꯇꯦꯡ ꯇꯦꯡ ꯂꯥꯎꯔꯒ ꯅꯨꯡꯉꯥꯏꯕꯗꯣ ꯑꯣꯏꯌꯦꯕꯀꯣ ꯑꯗꯨꯒ ꯑꯩꯅ ꯃꯥꯏꯗꯒ ꯇꯩꯕ ꯃꯇꯝꯗꯅꯦ ꯃꯌꯥꯝꯅꯁꯨ ꯑꯗꯨꯝ ꯎꯕ ꯐꯪꯉꯝꯒꯅꯤ ꯒ꯭ꯂꯣ ꯀꯥꯏꯌꯦꯕꯀꯣ ꯌꯥꯝ ꯐꯖꯅ ꯑꯗꯨꯒ ꯌꯥꯝ ꯁꯥꯊꯤꯅ ꯄꯣꯠꯁꯦ ꯑꯐꯕ ꯐꯩ ꯍꯥꯏꯕ ꯇꯥꯔꯦ ꯑꯩ ꯉꯁꯤ ꯐꯥꯎꯕꯗ ꯒꯣꯠ ꯃꯤꯜꯛꯅ ꯁꯦꯝꯕ ꯄ꯭ꯔꯣꯗꯛ ꯑꯃꯇ ꯁꯤꯖꯤꯟꯅꯗ꯭ꯔꯤꯑꯕꯀꯣ ꯃꯌꯥꯝ ꯑꯗꯣ ꯃꯅꯝꯁꯨ ꯌꯥꯝ ꯁꯥꯊꯤꯅ ꯅꯨꯡꯁꯤꯌꯦꯕꯀꯣ ꯑꯩꯗꯤ ꯄꯨꯡꯉꯥꯎ ꯉꯥꯎꯔꯦꯕꯀꯣ ꯄꯣꯠꯁꯦ ꯎꯕꯁꯤꯗ ꯌꯥꯝ ꯁꯥꯊꯤꯅ ꯑꯩꯒꯤ ꯄꯥꯝꯖꯕ ꯍꯥꯏꯕꯗꯨ ꯑꯣꯏꯈꯔꯦ ꯃꯌꯥꯝ ꯑꯁꯤꯗ 300 ml ꯆꯜꯂꯦꯕꯀꯣ ꯃꯌꯥꯝꯗꯣ ꯃꯌꯥꯝꯁꯨ ꯌꯥꯡꯅ ꯑꯣꯔꯗꯔ ꯇꯧꯁꯟꯕꯤꯌꯣ ꯃꯌꯥꯝ